ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯥꯟꯕꯃꯛꯇꯗ ꯏꯀꯣꯛ ꯅꯣꯟꯅ ꯈꯣꯏꯔꯝꯖꯔꯤ꯫ ꯉꯁꯤꯁꯨ ꯁꯕꯁꯀ꯭ꯔꯥꯏꯕꯔꯁꯤꯡꯅ ꯊꯥꯕꯤꯔꯛꯄ ꯔꯤꯌꯦꯜ ꯍꯣꯔꯔ ꯁ꯭ꯇꯣꯔꯤ ꯑꯅꯧꯕ ꯑꯃꯃꯨꯛ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯗ ꯉꯥꯛꯄꯤꯌꯨ ꯍꯥꯏꯖꯔꯤ꯫ ꯐꯔꯦ, ꯑꯗꯨꯗꯤ ꯃꯌꯥꯝ ꯋꯥꯔꯤ ꯑꯁꯤ ꯍꯧꯅꯕ ꯇꯧꯖꯔꯒꯦ꯫ ꯊꯧꯗꯣꯛ ꯑꯁꯤ ꯉꯁꯤꯗꯒꯤ ꯃꯇꯝ ꯀꯨꯏꯔꯕꯒꯤ ꯃꯃꯥꯡ, ꯑꯩꯅ ꯄꯤꯛꯂꯤꯉꯩꯒꯤ ꯃꯇꯝꯗ ꯑꯩꯈꯣꯏꯒꯤ ꯏꯃꯨꯡꯗ ꯊꯦꯡꯅꯈꯤꯕ ꯊꯧꯗꯣꯛ ꯑꯃꯒꯤ ꯋꯥꯔꯤꯅꯤ꯫ ꯕꯕꯥꯒꯤ ꯃꯆꯤꯟ ꯃꯅꯥꯎꯁꯤ ꯑꯅꯤ ꯁꯨꯏ꯫ ꯕꯕꯥꯅ ꯑꯇꯣꯝꯕꯅꯤ꯫ ꯇꯧꯕꯇꯕꯨ ꯑꯩꯈꯣꯏ ꯁꯥꯒꯩꯒꯤ ꯈꯨꯔꯥꯏ ꯏꯟꯗꯣꯟꯁꯤ ꯌꯥꯝꯅ ꯂꯩ꯫ ꯍꯥꯏꯕꯗꯤ ꯕꯕꯥꯒꯤ ꯃꯆꯤꯟ ꯃꯅꯥꯎꯁꯤ ꯑꯅꯤꯈꯛ ꯑꯣꯏꯖꯔꯕꯁꯨ, ꯁꯥꯒꯩꯒꯤ ꯀꯀꯥ ꯍꯣꯏ ꯑꯩꯈꯣꯏ ꯃꯌꯥꯝꯁꯤ ꯄꯨꯂꯞꯅ ꯌꯨꯝ ꯑꯣꯏꯅ ꯄꯔꯦꯡ ꯄꯔꯦꯡ ꯁꯥꯔꯒ ꯂꯩꯃꯤꯟꯅꯔꯝꯃꯤ꯫ ꯑꯩꯅ ꯂꯩꯔꯤꯕ ꯂꯝ ꯑꯁꯤꯁꯨ ꯄꯥꯠ ꯌꯥꯝꯅ ꯃꯔꯥꯡ ꯀꯥꯏ꯫ ꯃꯗꯨꯅ ꯈꯨꯟꯒꯤ ꯃꯤꯑꯣꯏ ꯄꯨꯝꯕ ꯄꯥꯠꯇ ꯀꯨꯝꯃꯒ ꯏꯟ ꯆꯤꯡꯕ, ꯂꯥꯡ ꯊꯥꯛꯄ ꯑꯃꯗꯤ ꯂꯣꯡ ꯈꯣꯟꯕꯒꯤ ꯊꯕꯛꯁꯤ ꯇꯧꯅꯔꯝꯃꯤ꯫ ꯃꯇꯝ ꯑꯗꯨꯗꯗꯤ ꯑꯩꯁꯨ ꯌꯥꯝꯅ ꯑꯉꯥꯡ ꯑꯣꯏꯔꯤ꯫ ꯋꯥꯔꯤ ꯑꯁꯤ ꯏꯃꯥꯅ ꯑꯩꯉꯣꯟꯗ ꯂꯤꯕꯤꯔꯛꯄꯅꯤ꯫ ꯑꯩꯒꯤ ꯏꯆꯤꯜ ꯏꯅꯥꯎꯁꯨ ꯅꯨꯄꯤ ꯉꯥꯛꯇ ꯑꯅꯤꯅꯤ꯫ ꯏꯊꯛꯇ ꯏꯆꯦ ꯑꯃ ꯂꯩ꯫ ꯕꯕꯥꯒ ꯏꯃꯥꯒ ꯑꯩꯈꯣꯏ ꯃꯔꯤ ꯈꯛꯇꯅꯤ ꯌꯨꯝ ꯑꯁꯤꯗ ꯂꯩꯔꯤꯕꯁꯤ꯫ ꯑꯁꯨꯝꯅ ꯍꯧꯖꯤꯛ ꯑꯩꯅ ꯒ꯭ꯌꯥꯟ ꯇꯥꯔꯕ ꯃꯇꯝ, ꯏꯃꯥꯒ ꯕꯕꯥꯒꯅ ꯆꯤꯆꯦꯒ ꯑꯩꯒꯁꯤ ꯄꯥꯠꯇ ꯀꯨꯝꯕꯁꯤ ꯌꯥꯝꯅ ꯁꯥꯎꯔꯝꯃꯤ꯫ ꯏꯃꯥꯅ ꯅꯣꯡ ꯐꯥꯗꯣꯛ ꯆꯤꯆꯦꯒ ꯑꯩꯒꯅ ꯏꯃꯥꯒꯤ ꯃꯇꯨꯡ ꯏꯜꯂꯒ ꯄꯥꯠꯇ ꯉꯥ ꯐꯥꯕ ꯌꯦꯡꯉꯨꯕꯗ, ꯌꯨꯝꯗ ꯍꯜꯂꯛꯑꯒ ꯕꯕꯥꯅ ꯏꯃꯥꯗ ꯌꯥꯝꯅ ꯉꯥꯡꯉꯝꯃꯤ꯫ ꯅꯨꯃꯤꯠꯇꯨꯃꯁꯨ ꯕꯕꯥꯒ ꯏꯃꯥꯒꯁꯤ ꯃꯔꯝ ꯏꯂꯩ ꯂꯩꯇꯅ ꯍꯦꯛꯇ ꯁꯥꯎꯅꯩ꯫ ꯃꯇꯧ ꯀꯌꯥ ꯑꯁꯤꯗ ꯆꯤꯆꯦꯒ ꯑꯩꯒꯁꯨ ꯕꯕꯥꯒꯤ ꯃꯇꯧ ꯑꯗꯨꯗ ꯌꯥꯝꯅ ꯁꯥꯎꯅꯤꯡꯉꯝꯃꯤ꯫ ꯀꯔꯤꯒꯤꯅꯣ ꯑꯩꯈꯣꯏ ꯕꯕꯥꯁꯦ ꯑꯩꯈꯣꯏꯅ ꯄꯥꯠꯇ ꯍꯦꯛ ꯀꯨꯝꯕꯗ ꯏꯃꯥꯗ ꯍꯦꯛꯇ ꯁꯥꯎꯔꯤꯕꯁꯤꯕꯨ? ꯏꯃꯥꯟꯅꯕꯤꯁꯤꯡꯗꯤ ꯃꯈꯣꯏꯒꯤ ꯃꯃꯥ ꯃꯄꯥꯅ ꯄꯥꯠꯇ ꯍꯦꯛꯇ ꯄꯨꯕꯤ꯫ ꯑꯩꯈꯣꯏꯗꯤ ꯅꯣꯡꯃꯇ ꯄꯥꯠꯂꯣꯝꯗ ꯀꯨꯝꯒꯦ ꯌꯥꯗꯦ꯫ ꯕꯕꯥꯁꯤ ꯌꯥꯝꯅ ꯐꯠꯇꯦ ꯍꯥꯏꯗꯨꯅ ꯏꯆꯦꯒ ꯑꯩꯒꯅ ꯈꯜꯂꯝꯃꯤ꯫ ꯑꯗꯨꯕꯨ ꯑꯩꯈꯣꯏꯅ ꯒ꯭ꯌꯥꯟ ꯈꯔ ꯇꯥꯔꯛꯑꯕ ꯃꯇꯝ ꯑꯁꯤꯗꯗꯤ ꯏꯃꯥꯅ ꯏꯆꯦꯒ ꯑꯩꯒꯗ ꯕꯕꯥꯅ ꯑꯩꯈꯣꯏꯕꯨ ꯄꯥꯠꯇ ꯀꯨꯝꯕꯗ ꯌꯥꯝꯅ ꯁꯥꯎꯔꯤꯕꯁꯤꯒꯤ ꯃꯔꯝ ꯇꯥꯛꯄꯤꯔꯝꯃꯤ꯫ "ꯏꯆꯥꯁꯥ, ꯅꯆꯤꯟ ꯅꯅꯥꯎꯅ ꯕꯕꯥꯗ ꯁꯥꯎꯔꯤꯕꯗꯨ ꯃꯗꯨ ꯂꯥꯜꯂꯤ꯫ ꯌꯦꯡꯉꯨ, ꯏꯃꯥꯅ ꯅꯈꯣꯏ ꯅꯆꯤꯟ ꯅꯅꯥꯎ ꯑꯅꯤꯕꯨ ꯄꯥꯠꯇ ꯍꯦꯛ ꯄꯨꯔꯨꯕꯒ ꯕꯕꯥꯅ ꯁꯥꯎꯔꯤꯕꯁꯤ ꯅꯈꯣꯏꯕꯨ ꯅꯨꯡꯁꯤꯕꯒꯤꯅꯤ꯫ ꯃꯇꯝ ꯑꯃꯗ ꯅꯈꯣꯏ ꯅꯆꯤꯟ ꯅꯅꯥꯎ ꯑꯅꯤꯅ ꯄꯤꯛꯂꯤꯉꯩ ꯅꯪ ꯕꯕꯥꯒꯤ ꯃꯌꯥꯝꯕ ꯅꯈꯣꯏ ꯕꯕꯥꯖꯧꯒꯤꯁꯨ ꯃꯆꯥꯅꯨꯄꯤ ꯑꯃꯈꯛ ꯂꯩꯔꯝꯃꯤ꯫ ꯅꯈꯣꯏꯒꯤꯅ ꯅꯆꯦ ꯊꯣꯛꯏ꯫ ꯑꯗꯨꯕꯨ ꯂꯥꯏꯕꯛ ꯊꯤꯕꯗꯒꯤ ꯅꯈꯣꯏꯒꯤ ꯆꯤꯆꯦꯗꯣ ꯅꯣꯡꯃ ꯅꯈꯣꯏ ꯃꯥꯆꯧꯕꯤꯅ ꯄꯥꯠꯇ ꯉꯥ ꯐꯥꯕ ꯀꯨꯝꯕꯗ ꯃꯥꯁꯨ ꯌꯥꯎꯒꯦ ꯌꯥꯎꯒꯦ ꯍꯥꯏꯗꯅ ꯅꯤꯡꯉꯥꯏ ꯌꯥꯝꯅ ꯇꯧꯔꯛꯈꯤ꯫ ꯃꯗꯨꯗꯒꯤ ꯅꯈꯣꯏ ꯃꯥꯆꯧꯕꯤꯅ ꯆꯤꯆꯦꯗꯨ ꯄꯥꯠꯇ ꯄꯨꯕꯤꯔꯨꯒꯦ ꯍꯥꯏꯗꯅ ꯁꯨꯃꯥꯡꯗ ꯊꯣꯛꯃꯤꯟꯅꯔꯛꯈꯤ꯫ ꯃꯇꯝ ꯑꯗꯨꯗ ꯏꯃꯥꯅ ꯁꯨꯃꯥꯡꯗ ꯊꯣꯔꯛꯄꯗ ꯅꯈꯣꯏꯒꯤ ꯆꯤꯆꯦꯗꯨ ꯅꯍꯥꯟꯈꯩꯒ ꯏꯃꯥꯟ ꯃꯥꯟꯅꯗꯕ ꯁꯛꯐꯝ ꯑꯃꯗ ꯎꯔꯛꯈꯤ꯫ ꯃꯃꯥꯏ ꯃꯃꯤꯠ ꯏꯪꯃꯛ ꯍꯦꯛ ꯃꯛꯁꯤꯜꯂꯒ꯫ ꯃꯗꯨꯗ ꯏꯃꯥꯅꯁꯨ ꯅꯈꯣꯏ ꯃꯥꯆꯧꯕꯤꯗ, "ꯏꯆꯦ, ꯑꯉꯥꯡꯁꯦ ꯃꯁꯥ ꯉꯝꯗ꯭ꯔꯕꯣ? ꯌꯥꯔꯒꯗꯤ ꯏꯆꯟꯁꯦ ꯉꯁꯤꯗꯤ ꯄꯥꯠꯇ ꯄꯨꯕꯤꯈ꯭ꯔꯅꯨ꯫ ꯉꯔꯥꯡꯁꯨ ꯅꯈꯣꯏ ꯅꯅꯥꯎꯄꯥꯁꯤ ꯃꯃꯪ ꯌꯥꯝꯅ ꯅꯨꯡꯉꯥꯏꯔꯝꯗꯦ ꯍꯥꯏ꯫ ꯏꯆꯟꯁꯦ ꯑꯩꯈꯣꯏꯒ ꯂꯩꯃꯤꯟꯅꯍꯧꯔꯒꯦ" ꯍꯥꯏꯔꯝꯃꯤ꯫ ꯃꯇꯝ ꯑꯗꯨꯗ ꯅꯈꯣꯏ ꯆꯤꯆꯦꯅ ꯏꯃꯥꯗ ꯃꯤꯠ ꯈꯥꯅ ꯌꯦꯡꯉꯛꯈꯤ, ꯑꯁꯥꯎꯕ ꯑꯃꯒ ꯂꯣꯏꯅꯅ꯫ ꯅꯈꯣꯏ ꯃꯥꯆꯧꯕꯤꯅꯁꯨ "ꯀꯔꯤꯁꯨ ꯇꯧꯗꯕꯅꯤ, ꯉꯁꯥꯏ ꯅꯤꯡꯉꯥꯏ ꯈꯔ ꯇꯧꯈꯤꯕꯒꯤꯅꯤ꯫ ꯉꯥꯏꯍꯥꯛꯇ ꯄꯨꯕꯤꯔꯨꯈꯤꯒꯦ, ꯑꯩꯒꯤ ꯃꯇꯦꯡꯁꯨ ꯈꯔ ꯄꯥꯡꯍꯟꯒꯦ꯫ ꯀꯨꯏꯔꯣꯏ ꯊꯨꯅ ꯀꯥꯃꯤꯟꯅꯔꯛꯑꯗꯕꯅꯤ" ꯍꯥꯏꯔꯝꯗꯨꯅ ꯄꯥꯠꯂꯣꯝꯗ ꯀꯨꯝꯈꯤ꯫ ꯅꯨꯃꯤꯠ ꯑꯗꯨ ꯅꯨꯡꯁꯥꯁꯨ ꯊꯣꯡꯅ ꯊꯣꯡꯅ ꯅꯣꯡꯁꯨ ꯃꯀꯨꯞ ꯃꯀꯨꯞ ꯇꯥꯏ꯫ ꯎꯆꯤ ꯅꯣꯡ ꯍꯥꯏꯗꯨꯅꯤ꯫ ꯑꯇꯤꯌꯥꯗꯁꯨ ꯅꯨꯃꯤꯠꯇ ꯆꯨꯝꯊꯥꯡ ꯃꯍꯨꯝ ꯁꯥꯏ꯫ ꯏꯃꯥꯁꯨ ꯃꯤꯠ ꯌꯥꯝꯅ ꯆꯣꯡꯉꯛꯈꯤ꯫ ꯅꯈꯣꯏ ꯕꯕꯥꯗꯁꯨ ꯏꯃꯥꯅ, "ꯆꯦꯗꯨ ꯏꯆꯟ ꯄꯨꯔꯒ ꯄꯥꯠꯇ ꯀꯨꯝꯈ꯭ꯔꯦ꯫ ꯏꯇꯩꯗꯁꯨ ꯍꯥꯟꯅ ꯍꯥꯏꯔꯝꯃꯒꯗꯤ ꯐꯒꯗꯕꯅꯤ꯫ ꯉꯁꯤꯒꯤ ꯅꯨꯃꯤꯠꯁꯦ ꯀꯔꯤꯅꯣꯃ ꯇꯧꯗꯧ ꯃꯥꯜꯂꯦ" ꯍꯥꯏꯗꯅ ꯏꯃꯥꯅ ꯅꯪ ꯕꯕꯥꯗ ꯍꯥꯏ꯫ ꯃꯗꯨꯗ ꯅꯈꯣꯏ ꯕꯕꯥꯅꯁꯨ, "ꯀꯔꯤꯁꯨ ꯇꯧꯔꯣꯏ, ꯅꯪꯅ ꯄꯨꯡꯄꯥꯗ ꯄꯥꯈꯠꯄꯤꯔꯒ ꯂꯩꯔꯦ꯫ ꯅꯪꯅ ꯑꯗꯨꯃꯥꯏꯅ ꯅꯆꯤꯟꯅ ꯁꯨꯝ ꯁꯣꯜꯂꯒ ꯂꯩꯔꯒꯗꯤ ꯍꯣꯔꯦꯟ ꯃꯈꯣꯏꯅ ꯐꯠꯇ ꯅꯨꯡꯗ ꯊꯣꯛꯑꯕꯗꯤ ꯅꯪꯉꯣꯟꯗ ꯅꯨꯡꯉꯥꯏꯔꯣꯏ, ꯇꯣꯛꯑꯣ" ꯍꯥꯏꯔꯛꯈꯤ꯫ ꯃꯗꯨꯗ ꯏꯃꯥꯁꯨ ꯀꯔꯤꯃꯠꯇ ꯍꯥꯏꯔꯝꯗꯦ꯫ ꯏꯁꯥꯗ ꯄꯥꯈꯠ ꯊꯨꯀꯠꯄ ꯑꯃꯒ ꯂꯣꯏꯅꯅ ꯏꯃꯨꯡꯗ ꯆꯪꯉꯛꯈꯤ꯫ ꯃꯁꯤꯒꯤ ꯃꯇꯨꯡ ꯅꯈꯣꯏ ꯃꯥꯆꯧꯕꯤ ꯍꯣꯏꯅ ꯄꯥꯠꯇ ꯀꯨꯝꯈꯤꯕꯗꯨ ꯄꯨꯡ 3ꯃꯨꯛ ꯀꯥꯟꯅꯔꯒ ꯄꯥꯠꯂꯣꯝꯗꯒꯤ ꯂꯩꯀꯥꯏꯒꯤ ꯃꯤꯑꯣꯏ ꯈꯔ ꯌꯥꯝꯅ ꯄꯥꯈꯠꯅ ꯌꯨꯝ ꯑꯁꯤꯗ ꯆꯦꯜꯂꯛꯈꯤ꯫ ꯃꯇꯝ ꯑꯗꯨꯗ ꯏꯃꯥꯁꯨ ꯁꯨꯃꯥꯡꯗ ꯐꯤ ꯈꯔ ꯁꯨꯔꯝꯕꯅꯤ꯫ ꯃꯈꯣꯏꯒꯤ ꯃꯇꯧꯁꯤꯡ ꯑꯗꯨꯗ ꯏꯃꯥꯁꯨ ꯀꯔꯤꯅꯣꯃꯗꯤ ꯇꯧꯕ ꯌꯥꯎꯔꯦ ꯈꯪꯉꯝꯃꯤ꯫ ꯂꯩꯀꯥꯏꯒꯤ ꯃꯤꯑꯣꯏꯁꯤꯡꯅꯁꯨ ꯑꯁꯨꯝꯅ ꯍꯥꯏꯔꯛꯈꯤ, "ꯏꯇꯩꯃ, ꯇꯥ ꯊꯣꯏꯕ ꯍꯣꯏ ꯂꯩꯇ꯭ꯔꯣ? ꯂꯩꯔꯒꯗꯤ ꯈꯔ ꯊꯨꯅ ꯄꯥꯠꯂꯣꯝꯗ ꯂꯥꯛꯄꯤꯌꯨ꯫ ꯏꯆꯟꯗꯣ ꯄꯥꯠꯇ ꯀꯨꯝꯈꯤꯕꯗ ꯊꯤꯕ ꯈꯪꯗ꯭ꯔꯦ ꯍꯥꯏꯗꯅ ꯃꯌꯥꯝ ꯆꯪꯗꯅ ꯊꯤꯅꯍꯧꯔꯤ꯫ ꯏꯁꯤꯡ ꯑꯔꯨꯕ ꯖꯒꯥꯗ ꯀꯨꯝꯊꯈꯤꯕꯁꯨ ꯎꯍꯧꯏ ꯍꯥꯏꯗꯅ ꯃꯌꯥꯝꯅꯁꯨ ꯍꯥꯏꯅꯩ꯫ ꯍꯧꯖꯤꯛꯐꯥꯎ ꯊꯤꯕ ꯐꯪꯍꯧꯗ꯭ꯔꯤ꯫ ꯑꯩꯈꯣꯏꯁꯨ ꯑꯁꯣꯝꯗ ꯃꯤ ꯋꯥꯠꯄꯗꯒꯤ ꯀꯧꯕ ꯂꯥꯛꯄꯅꯤ꯫ ꯆꯠꯂꯒꯦ" ꯍꯥꯏꯔꯝꯗꯨꯅ ꯃꯈꯣꯏꯁꯨ ꯆꯠꯈꯤ꯫ ꯄꯥꯎ ꯑꯗꯨ ꯇꯥꯕꯗ ꯏꯃꯥꯁꯨ ꯀꯞ ꯀꯞꯇꯨꯅ ꯅꯈꯣꯏ ꯕꯕꯥꯕꯨ ꯃꯄꯥꯟꯗ ꯀꯧꯊꯣꯛꯑꯝꯃꯤ꯫ ꯁꯥꯒꯩꯒꯤ ꯅꯈꯣꯏꯒꯤ ꯀꯀꯥ ꯍꯣꯏꯗꯁꯨ ꯏꯃꯥꯅ ꯄꯥꯎ ꯑꯁꯤ ꯇꯝꯃꯝꯃꯤ꯫ ꯃꯗꯨꯗꯒꯤ ꯅꯈꯣꯏ ꯕꯕꯥ ꯍꯣꯏ, ꯀꯀꯥ ꯍꯣꯏ ꯃꯌꯥꯝ ꯄꯥꯠꯂꯣꯝꯗ ꯍꯥꯊꯨ ꯍꯥꯊꯨ ꯆꯦꯟꯅꯈꯤ꯫ ꯏꯃꯥꯁꯨ ꯅꯆꯤꯟ ꯅꯅꯥꯎ ꯑꯅꯤꯕꯨ ꯄꯣꯕ ꯄꯝꯕ ꯇꯧꯔꯒ ꯄꯥꯠꯂꯣꯝꯗ ꯀꯨꯝꯃꯛꯈꯤ꯫ ꯅꯨꯃꯤꯠ ꯑꯗꯨ ꯅꯈꯣꯏ ꯃꯥꯆꯧꯕꯤꯁꯨ ꯃꯈꯣꯡ ꯃꯈꯨꯠ ꯊꯤꯟꯗꯨꯅ ꯅꯈꯣꯏꯒꯤ ꯆꯤꯆꯦꯕꯨ ꯀꯧ ꯀꯧꯗꯨꯅ ꯀꯞꯄꯝꯃꯤ꯫ ꯉꯥꯏꯍꯥꯛꯇꯤ ꯃꯌꯥꯝ ꯆꯪꯗꯅ ꯄꯥꯠꯀꯤ ꯏꯁꯤꯡ ꯈꯔ ꯂꯨꯕ ꯖꯒꯥ ꯑꯗꯣꯝꯗ ꯀꯨꯝꯊꯔꯒ ꯊꯤꯟꯅꯔꯝꯃꯤ꯫ ꯑꯗꯨꯕꯨ ꯅꯨꯃꯤꯠ ꯁꯨꯝ ꯇꯥꯁꯤꯜꯂꯛꯄꯗꯒꯤꯗꯤ ꯃꯌꯥꯝꯁꯨ ꯏꯁꯤꯡꯗ ꯀꯨꯝꯕꯗꯨ ꯈꯔ ꯋꯥꯅꯔꯛꯈꯤ꯫ ꯐꯅ ꯃꯗꯨ ꯑꯣꯏꯗꯨꯅꯁꯨ ꯍꯌꯦꯡ ꯊꯦꯡꯉꯐꯥꯎ ꯅꯆꯦꯕꯨ ꯊꯤꯅꯔꯝꯃꯤ꯫ ꯑꯗꯨꯕꯨ ꯅꯨꯃꯤꯠꯇꯨꯃꯗꯤ ꯊꯤꯕ ꯐꯪꯈꯤꯗꯦ꯫ ꯅꯣꯡ ꯍꯦꯛ ꯉꯥꯟꯕꯒ ꯃꯌꯥꯝ ꯆꯪꯗꯅ ꯑꯃꯨꯛ ꯊꯤꯕꯗꯁꯨ ꯐꯪꯃꯜꯂꯛꯇꯕꯗꯒꯤ ꯊꯥꯏꯅ ꯈꯨꯜ ꯑꯁꯤꯗ ꯂꯩꯔꯝꯕ ꯃꯥꯏꯕ ꯑꯃ ꯅꯦꯛꯑꯒ ꯄꯥꯠ ꯑꯗꯨꯗ ꯂꯥꯏ ꯈꯨꯔꯝ ꯊꯣꯛꯈꯤ, ꯅꯈꯣꯏ ꯆꯤꯆꯦꯕꯨ ꯊꯥꯗꯣꯛꯄꯤꯔꯛꯎ ꯍꯥꯏꯗꯅ꯫ ꯀꯣꯟꯅꯗꯤ ꯃꯥꯏꯕ ꯑꯗꯨꯅ ꯆꯤꯆꯦꯒꯤ ꯂꯩꯐꯝ ꯃꯥꯏꯀꯩ ꯑꯗꯨ ꯇꯥꯛꯇꯨꯅ ꯃꯌꯥꯝ ꯆꯪꯗꯅ ꯊꯤꯅꯔꯛꯄꯗ ꯅꯈꯣꯏ ꯀꯀꯥ ꯑꯃꯅ ꯆꯤꯆꯦꯗꯤ ꯏꯁꯤꯡ ꯃꯅꯨꯡꯗ ꯃꯁꯝ ꯃꯅꯥ ꯏꯆꯣꯏ ꯆꯣꯏꯔꯒ ꯇꯥꯎꯔꯒ ꯂꯩꯔꯝꯕ ꯊꯦꯡꯅꯔꯛꯈꯤ꯫ ꯃꯗꯨꯗꯒꯤ ꯅꯆꯦꯗꯨ ꯏꯁꯤꯡ ꯃꯅꯨꯡꯗꯒꯤ ꯃꯌꯥꯝ ꯆꯪꯗꯅ ꯄꯨꯈꯠꯂꯛꯈꯤ꯫ ꯇꯁꯦꯡꯕꯗꯤ ꯅꯆꯦꯗꯨ ꯄꯥꯠ ꯑꯁꯤꯗ ꯂꯥꯏꯅ ꯂꯧꯔꯒ ꯂꯩꯈꯤꯗꯕꯅꯤ꯫ ꯅꯆꯦ ꯍꯦꯛ ꯂꯩꯈꯤꯗꯕ ꯃꯇꯨꯡꯗꯒꯤꯁꯨ ꯑꯩꯈꯣꯏꯒꯤ ꯂꯩꯔꯛ ꯑꯁꯤ ꯃꯤ ꯆꯠꯄ ꯀꯤꯅꯔꯝꯃꯤ꯫ ꯅꯈꯣꯏ ꯕꯕꯥꯅ ꯍꯥꯏꯕꯗꯁꯨ ꯂꯩꯔꯛ ꯑꯁꯤ ꯌꯥꯝꯅ ꯇꯝꯅꯩ ꯍꯥꯏ꯫ ꯑꯗꯨꯕꯨ ꯏꯃꯥꯗꯤ ꯀꯌꯥ ꯊꯥꯖꯔꯝꯗꯦ꯫ ꯍꯥꯟꯅꯗꯒꯤꯁꯨ ꯏꯃꯥꯗꯤ ꯈꯔ ꯀꯤꯒꯟꯗꯦ꯫ ꯑꯗꯨꯕꯨ ꯅꯣꯡꯃ ꯑꯍꯤꯡ ꯑꯃꯗꯤ ꯏꯃꯥꯅ ꯅꯈꯣꯏ ꯅꯆꯤꯟ ꯅꯅꯥꯎ ꯑꯅꯤꯕꯨ ꯆꯥꯛꯈꯨꯝꯗ ꯁꯥꯟꯅꯍꯜꯂꯒ ꯏꯃꯥꯅ ꯆꯥꯛ ꯊꯣꯡꯉꯝꯃꯤ꯫ ꯅꯪ ꯕꯕꯥꯁꯨ ꯊꯕꯛ ꯍꯜꯂꯛꯇ꯭ꯔꯤ꯫ ꯃꯇꯝ ꯑꯗꯨꯗ ꯌꯨꯝꯒꯤ ꯃꯃꯥꯡ ꯊꯣꯡ ꯑꯁꯤ ꯃꯤꯑꯣꯏ ꯑꯃ ꯂꯥꯛꯄꯒꯤ ꯃꯑꯣꯡꯗ ꯀꯣꯛ ꯀꯣꯛ ꯊꯤꯜꯂꯛꯈꯤ꯫ ꯏꯃꯥꯁꯨ ꯑꯍꯥꯟꯕꯗꯗꯤ ꯀꯔꯤꯁꯨ ꯈꯜꯂꯝꯗꯦ, ꯋꯥꯈꯜ ꯑꯣꯏꯔꯝꯒꯅꯤ ꯈꯜꯂꯤ꯫ ꯇꯧꯕꯇꯕꯨ ꯁꯨꯝ ꯀꯣꯟꯅꯗꯤ ꯀꯣꯛ ꯀꯣꯛ ꯊꯤꯜꯂꯛꯄꯗꯒꯤ ꯏꯃꯥꯁꯨ ꯀꯣꯟꯅꯗꯤ ꯋꯥꯈꯜ ꯑꯃ ꯈꯜꯂꯛꯈꯤ꯫ ꯃꯁꯤꯕꯨ ꯅꯈꯣꯏ ꯕꯕꯥ ꯑꯣꯏꯕ ꯖꯥꯔꯥ? ꯅꯈꯣꯏꯒꯤ ꯆꯤꯆꯦ ꯂꯩꯈꯤꯗꯕꯗꯒꯤ ꯊꯋꯥꯏ ꯅꯨꯡꯉꯥꯏꯇꯗꯅ ꯌꯨ ꯊꯛꯆꯜꯂꯒ ꯃꯄꯥꯟꯗ ꯅꯤꯁꯥ ꯈꯥꯏꯔꯤꯕ ꯖꯥꯔꯥ ꯈꯜꯂꯝꯃꯤ꯫ ꯃꯗꯨꯗ ꯏꯃꯥꯁꯨ ꯏꯟꯁꯥꯡ ꯊꯥꯒꯠꯂꯝꯃꯒ ꯃꯄꯥꯟꯗ ꯊꯣꯛꯑꯒ ꯅꯪ ꯕꯕꯥꯕꯨ ꯀꯧꯔꯝꯃꯤ꯫ ꯃꯇꯝ ꯑꯗꯨꯗ ꯃꯄꯥꯟꯗꯗꯤ ꯃꯤꯑꯣꯏ ꯑꯃꯠꯇ ꯂꯩꯕ ꯎꯔꯝꯗꯦ꯫ ꯅꯪ ꯕꯕꯥꯁꯨ ꯍꯜꯂꯛꯑꯝꯗ꯭ꯔꯤ꯫ ꯃꯗꯨꯗ ꯏꯃꯥꯁꯨ ꯃꯁꯤꯗꯤ ꯃꯑꯣꯡ ꯑꯃꯅꯤ ꯈꯟꯗꯨꯅ ꯊꯣꯡ ꯑꯗꯨ ꯆꯦꯟꯅ ꯄꯨꯅꯥ ꯊꯥꯔꯝꯃꯒ ꯆꯥꯛꯈꯨꯝꯗ ꯑꯃꯨꯛ ꯆꯪꯉꯛꯀꯦ ꯍꯦꯛ ꯇꯧꯔꯛꯄꯗ ꯌꯦꯅꯈꯥꯔꯣꯝꯗ ꯁꯣꯠ ꯁꯣꯠ ꯃꯤꯑꯣꯏ ꯑꯃ ꯆꯪꯈꯤꯕꯗꯧꯅ ꯏꯃꯥꯅ ꯎꯔꯛꯈꯤ꯫ ꯏꯃꯥꯁꯨ ꯅꯍꯥꯟꯈꯩꯗꯤ ꯀꯤꯔꯝꯗꯕꯅꯤ, ꯑꯗꯨꯕꯨ ꯅꯨꯃꯤꯠꯇꯨꯃꯗꯤ ꯇꯁꯦꯡꯅ ꯑꯀꯤꯕ ꯄꯣꯛꯈꯤ꯫ ꯆꯥꯛꯈꯨꯝꯗ ꯅꯆꯦꯒ ꯅꯪꯒ ꯇꯨꯝꯍꯜꯂꯒ ꯏꯃꯥꯁꯨ ꯆꯥꯛ ꯏꯟꯁꯥꯡ ꯊꯨꯅ ꯂꯣꯏꯁꯤꯟꯅꯕ ꯇꯧꯔꯝꯃꯤ꯫ ꯇꯟꯖꯥ ꯑꯗꯨꯗ ꯅꯈꯣꯏ ꯅꯅꯣꯝꯆꯥ ꯊꯣꯏꯕꯤꯁꯨ ꯁꯨꯃꯥꯡꯂꯣꯝꯗꯒꯤ ꯏꯃꯥꯕꯨ ꯀꯧꯔꯛꯈꯤ꯫ ꯃꯗꯨꯗ ꯑꯩꯁꯨ ꯏꯁꯥꯗ ꯍꯥꯟꯅꯗꯒꯤ ꯈꯔꯒ ꯀꯤꯕꯒ ꯅꯟꯗꯣꯝꯆꯥꯁꯨ ꯂꯥꯛꯏ꯫ ꯅꯪ ꯕꯕꯥ ꯍꯜꯂꯛꯇ꯭ꯔꯤꯐꯥꯎ ꯂꯩꯃꯤꯟꯅꯔꯒꯦ ꯈꯟꯗꯨꯅ ꯃꯄꯥꯟꯗ ꯆꯦꯟꯊꯣꯛꯑꯝꯃꯤ꯫ ꯃꯇꯝ ꯑꯗꯨꯗ ꯅꯟꯗꯣꯝꯆꯥꯗꯤ ꯄꯤꯛꯂꯤꯕ ꯃꯆꯥꯅꯨꯄꯤ ꯑꯗꯨ ꯄꯣꯔꯒ ꯑꯩꯈꯣꯏꯒꯤ ꯏꯃꯨꯡꯗ ꯍꯥꯊꯨ ꯍꯥꯊꯨ ꯆꯦꯟꯁꯤꯟꯈꯤ꯫ ꯃꯗꯨꯗ ꯏꯃꯥꯁꯨ ꯅꯗꯣꯝꯆꯥꯒꯤ ꯃꯇꯧ ꯑꯗꯨꯗ ꯄꯥꯈꯠꯂꯛꯄꯗꯒꯤ ꯌꯨꯝꯒꯤ ꯊꯣꯡ ꯑꯗꯨ ꯆꯦꯠꯅ ꯂꯣꯟꯁꯤꯜꯂꯝꯃꯒ ꯏꯃꯥꯁꯨ ꯏꯃꯨꯡꯗ ꯍꯥꯊꯨ ꯍꯥꯊꯨ ꯆꯪꯉꯝꯃꯤ꯫ ꯀꯣꯟꯅꯗꯤ ꯅꯈꯣꯏꯒꯤ ꯅꯗꯣꯝꯆꯥꯅ, "ꯅꯨꯃꯤꯠꯇꯣ ꯅꯈꯣꯏ ꯀꯀꯥꯁꯨ ꯌꯨꯝꯗ ꯍꯜꯂꯛꯇ꯭ꯔꯤ꯫ ꯃꯇꯣꯝꯗ ꯑꯉꯥꯡ ꯑꯄꯤꯛꯄꯗꯨꯒ ꯂꯩꯔꯤꯉꯩ ꯃꯃꯥꯡꯗ ꯏꯃꯥꯗ ꯇꯧꯔꯝꯕ ꯑꯗꯨꯒꯨꯝ ꯅꯗꯣꯝꯆꯥꯍꯣꯏꯒꯤ ꯌꯨꯝꯗꯁꯨ ꯇꯧꯔꯛꯏ" ꯍꯥꯏ꯫ ꯅꯗꯣꯝꯆꯥꯅ ꯀꯀꯥ ꯍꯜꯂꯛꯑꯕꯣꯏ ꯅꯤꯡꯗꯅ ꯃꯄꯥꯟꯗ ꯊꯣꯛꯇꯨꯅ ꯂꯩꯔꯤꯉꯩ ꯃꯥꯒꯤ ꯄꯤꯛꯂꯤꯕꯤ ꯃꯆꯥꯅꯨꯄꯤꯗꯨ ꯏꯃꯨꯡꯗꯒꯤ ꯀꯅꯥꯒꯨꯝꯕ ꯃꯤꯑꯣꯏ ꯑꯃꯅ ꯂꯛꯅꯔꯒ ꯂꯩꯕꯒꯤ ꯃꯈꯣꯜ ꯑꯃ ꯇꯥꯔꯛꯏ ꯍꯥꯏ꯫ ꯅꯗꯣꯝꯆꯥꯅ ꯑꯃꯨꯛ ꯆꯪꯉꯒ ꯌꯦꯡꯉꯨꯕꯗꯁꯨ ꯑꯉꯥꯡ ꯑꯗꯨ ꯃꯁꯥ ꯄꯨꯝꯕ ꯏꯆꯣꯠ ꯆꯣꯠꯂꯒ ꯀꯞꯄꯒ ꯂꯩꯔꯝꯕꯗꯒꯤ ꯑꯉꯥꯡ ꯑꯗꯨ ꯄꯣꯛꯈꯠꯂꯒ ꯑꯩꯈꯣꯏꯗ ꯆꯦꯜꯂꯛꯄꯅꯤ ꯍꯥꯏ꯫ ꯑꯍꯤꯡ ꯑꯗꯨꯃꯁꯨ ꯅꯗꯣꯝꯆꯥꯒ ꯑꯩꯒ ꯀꯤꯅ ꯀꯤꯅ ꯆꯥꯛꯈꯨꯝꯗ ꯅꯈꯣꯏꯒꯤ ꯕꯕꯥ ꯍꯣꯏ, ꯀꯀꯥ ꯍꯣꯏ ꯍꯜꯂꯛꯄ ꯉꯥꯏꯔꯝꯃꯤ꯫ ꯉꯥꯏꯍꯥꯛ ꯂꯩꯔꯒꯗꯤ ꯅꯈꯣꯏ ꯕꯕꯥꯁꯨ ꯍꯜꯂꯛꯈꯤ꯫ ꯃꯗꯨꯗ ꯏꯃꯥꯅ ꯄꯥꯎ ꯑꯗꯨ ꯇꯝꯃꯨꯕꯗ ꯌꯥꯝꯅ ꯁꯥꯎꯔꯛꯈꯤ꯫ "ꯂꯩꯈꯤꯗ꯭ꯔꯤꯕꯗꯨ ꯏꯆꯥꯅꯨꯄꯤꯅꯤ꯫ ꯏꯌꯥꯝꯕ ꯏꯇꯩꯃꯅ ꯇꯥꯔꯒ ꯅꯨꯡꯉꯥꯏꯔꯣꯏ꯫ ꯅꯈꯣꯏꯒꯤ ꯋꯥꯈꯜꯗ ꯄꯨꯡꯁꯥꯗ ꯁꯥꯒꯠꯂꯒ ꯚꯥꯞ ꯐꯔꯒ ꯚꯨꯠ ꯊꯣꯛꯏ ꯍꯥꯏꯗꯨ ꯇꯥꯔꯦ꯫ ꯊꯣꯏꯕꯤ, ꯑꯩꯈꯣꯏ ꯅꯅꯥꯎꯁꯨ ꯌꯨꯝꯗ ꯍꯜꯂꯛꯍꯧꯔꯕꯅꯤ꯫ ꯊꯣꯡꯒꯥꯟ ꯌꯧꯔꯛꯑꯃꯅꯤ꯫ ꯅꯪꯁꯨ ꯆꯠꯂꯣ" ꯍꯥꯏꯗꯅ ꯅꯗꯣꯝꯆꯥꯗ ꯍꯥꯏꯔꯝꯃꯤ꯫ ꯑꯁꯨꯝꯅ ꯃꯇꯝ ꯈꯔꯗꯤ ꯅꯈꯣꯏ ꯆꯤꯆꯦꯒꯤ ꯁꯣꯔꯥꯠ ꯗꯦꯕ ꯀꯔꯃ ꯃꯄꯨꯡ ꯐꯥꯅ ꯂꯣꯏꯗ꯭ꯔꯤ ꯐꯥꯎꯗꯤ ꯁꯥꯒꯩꯒꯤ ꯌꯨꯝꯁꯤꯡ ꯑꯁꯤ ꯅꯣꯡꯃ ꯅꯣꯡꯃꯒꯤ ꯄꯥꯂꯤ ꯑꯣꯏꯅ ꯃꯊꯪ ꯃꯅꯥꯎ ꯅꯥꯏꯅ ꯑꯁꯨꯛꯀꯤ ꯃꯇꯤꯛ ꯇꯝꯅꯔꯝꯃꯤ꯫ ꯍꯧꯖꯤꯛ ꯅꯈꯣꯏ ꯀꯀꯥ ꯍꯣꯏꯒꯤ ꯊꯣꯡꯒꯥꯟꯗ ꯗꯨꯀꯥꯟ ꯁꯥꯔꯤꯕ ꯃꯄꯥ ꯁ꯭ꯋꯥꯏꯗ ꯍꯥꯟꯅ ꯂꯐꯨ ꯉꯥꯛꯇ ꯍꯧꯔꯝꯃꯤ꯫ ꯍꯩꯅꯤꯡ ꯄꯥꯝꯕꯤ ꯑꯃꯁꯨ ꯍꯧꯔꯝꯃꯤ꯫ ꯂꯐꯨ ꯃꯈꯣꯡ ꯑꯗꯣꯝꯗ ꯁꯥꯒꯩꯒꯤ ꯅꯈꯨꯔꯥꯁꯤꯡ ꯑꯁꯤꯅ ꯌꯨꯝꯗ ꯍꯜꯂꯛꯄꯗ ꯃꯁꯝ ꯃꯅꯥ ꯊꯥꯗꯣꯛꯑꯒ ꯑꯉꯥꯡ ꯑꯃ ꯐꯝꯃꯒ ꯂꯩꯕ ꯑꯃ ꯎꯏ ꯍꯥꯏꯗꯅ ꯄꯥꯎ ꯇꯝꯅꯔꯛꯈꯤ꯫ ꯇꯧꯕꯇꯕꯨ ꯃꯇꯝ ꯑꯗꯨꯗ ꯌꯨ ꯆꯥꯛ ꯊꯛꯄ ꯉꯥꯛꯇ ꯑꯣꯏꯕꯅ ꯃꯈꯣꯏ ꯃꯁꯦꯟꯅ ꯉꯥꯡꯅꯔꯤꯕ ꯋꯥꯐꯝꯁꯤꯡ ꯑꯗꯨ ꯑꯃꯅ ꯑꯃꯕꯨ ꯊꯥꯖꯅꯔꯝꯗꯦ꯫ ꯀꯣꯟꯅꯗꯤ ꯅꯈꯣꯏ ꯕꯥꯖꯤꯍꯟꯅ ꯅꯣꯡꯃ ꯊꯕꯛ ꯆꯠꯂꯨꯔꯒ ꯁꯥꯏꯀꯜ ꯑꯗꯨ ꯂꯩꯔꯛ ꯃꯆꯤꯟꯗꯒꯤ ꯋꯥꯀꯤꯡ ꯑꯣꯏꯅ ꯁꯨꯝ ꯏꯜꯂꯒ ꯌꯨꯝꯗ ꯆꯪꯉꯛꯄꯗ ꯂꯐꯨ ꯃꯈꯣꯡ ꯑꯗꯣꯝꯗ ꯕꯕꯥ ꯉꯥꯃꯣꯛ ꯆꯥꯒꯦ ꯆꯥꯒꯦ ꯍꯥꯏꯗꯅ ꯃꯨꯔꯨꯡ ꯃꯨꯔꯨꯡ ꯁꯣꯜꯂꯛꯄ ꯃꯈꯣꯜ ꯑꯃ ꯇꯥꯏ ꯍꯥꯏ꯫ ꯃꯗꯨꯗꯒꯤ ꯏꯇꯩꯅ ꯃꯁꯤꯗꯤ ꯏꯆꯥꯅꯨꯄꯤꯒꯤ ꯃꯈꯣꯟ ꯃꯥꯟꯈ꯭ꯔꯦꯗ ꯈꯟꯗꯨꯅ ꯊꯕꯛ ꯍꯜꯂꯛꯄꯗ ꯁꯨꯝ ꯋꯥꯕꯒꯤ ꯃꯪꯒꯟ ꯆꯅꯥ ꯈꯔ ꯇꯨꯄꯛꯄꯗꯨ ꯃꯐꯝ ꯑꯗꯨꯒꯤ ꯂꯐꯨ ꯃꯈꯣꯡ ꯑꯗꯣꯝꯗ ꯆꯥꯏꯁꯤꯜꯂꯝꯃꯤ ꯍꯥꯏ꯫ ꯑꯗꯨꯒ ꯅꯈꯣꯏ ꯕꯥꯖꯤꯍꯟꯁꯨ ꯃꯆꯥꯒꯤ ꯁꯣꯔꯥꯠꯁꯨ ꯁꯣꯟꯗ꯭ꯔꯤ, ꯅꯈꯣꯏ ꯆꯤꯆꯦꯒꯤ ꯊꯋꯥꯏ ꯑꯣꯏꯔ ꯃꯥꯜꯂꯦ ꯈꯟꯗꯨꯅ ꯀꯞ ꯀꯞꯇꯨꯅ ꯌꯨꯝꯒꯤ ꯊꯣꯡꯒꯥꯟ ꯃꯄꯥ ꯑꯁꯤ ꯌꯧꯔꯛꯄꯗ ꯁꯥꯏꯀꯜ ꯃꯅꯤꯡꯗ ꯃꯁꯛꯇꯤ ꯎꯗꯕ ꯃꯤꯑꯣꯏ ꯑꯃꯅ ꯀꯟꯅ ꯌꯥꯜꯂꯛꯏ ꯍꯥꯏ꯫ ꯀꯣꯟꯅ ꯅꯣꯡꯉꯥꯜꯂꯀꯥꯟꯗ ꯋꯥꯔꯤ ꯄꯨꯝꯕ ꯅꯈꯣꯏ ꯕꯥꯖꯤꯍꯟꯅ ꯅꯣꯏ ꯕꯕꯥꯍꯣꯏ ꯁꯥꯒꯩꯒꯤ ꯅꯈꯨꯔꯥ ꯃꯌꯥꯝ ꯑꯁꯤ ꯁꯨꯃꯥꯡꯗ ꯀꯧꯊꯣꯛꯑꯒ ꯋꯥꯔꯤ ꯇꯝꯃꯤ꯫ ꯃꯇꯝ ꯑꯗꯨꯗꯗꯤ ꯃꯌꯥꯝꯅꯁꯨ ꯅꯈꯣꯏ ꯕꯥꯖꯤꯒꯤ ꯋꯥꯐꯝ ꯑꯗꯨ ꯊꯥꯖꯔꯝꯃꯤ꯫ ꯃꯔꯝꯗꯤ ꯅꯈꯣꯏ ꯕꯥꯖꯤꯁꯤ ꯃꯇꯝ ꯑꯗꯨꯗ ꯌꯨ ꯆꯥꯛ ꯑꯃꯠꯇ ꯊꯛꯑꯝꯗꯦ꯫ ꯍꯧꯖꯤꯛꯇꯕꯨ ꯑꯍꯜ ꯑꯣꯏꯔꯦ, ꯋꯥꯈꯜ ꯉꯥꯏꯍꯥꯛ ꯄꯣꯊꯥꯅꯕ ꯈꯔ ꯊꯛꯄꯒꯤ ꯋꯥꯅꯤ꯫ ꯁꯣꯔꯥꯠ ꯅꯣꯡ ꯅꯤꯅꯤ ꯋꯥꯠꯂꯤꯉꯩꯗꯁꯨ ꯅꯈꯣꯏꯒꯤ ꯃꯥꯆꯧꯕꯤꯒꯤ ꯃꯃꯪꯗꯁꯨ ꯆꯦꯆꯦꯒꯤ ꯊꯋꯥꯏ ꯑꯗꯨ ꯂꯥꯛꯑꯒ, "ꯏꯃꯥ, ꯑꯩꯗꯤ ꯆꯠꯀꯗꯣꯔꯦ, ꯏꯃꯥꯒꯤ ꯅꯥꯛꯇ ꯉꯥꯏꯍꯥꯛꯇꯪ ꯇꯨꯝꯖꯒꯦ" ꯍꯥꯏꯗꯅ ꯇꯨꯝꯃꯝꯃꯤ ꯍꯥꯏ꯫ ꯃꯇꯧ ꯀꯌꯥꯁꯤꯅ ꯅꯈꯣꯏ ꯃꯥꯆꯧꯕꯤꯁꯨ ꯌꯥꯝꯅ ꯀꯞꯄꯝꯃꯤ꯫ ꯕꯕꯥꯒꯤ ꯃꯃꯪꯗꯁꯨ ꯆꯦꯆꯦꯗꯣ ꯂꯥꯛꯑꯒ ꯐꯨꯔꯤꯠ ꯂꯩꯕꯤꯌꯨ ꯍꯥꯏꯗꯅ ꯀꯣꯏꯇꯥꯟ ꯇꯥꯟꯅꯔꯝꯃꯤ ꯍꯥꯏ꯫ ꯑꯁꯨꯝꯅ ꯑꯀꯤꯕ ꯃꯇꯧ ꯀꯌꯥꯁꯤ ꯅꯆꯦꯒꯤ ꯁꯣꯔꯥꯠ ꯁꯣꯟꯗ꯭ꯔꯤ ꯐꯥꯎꯗꯤ ꯁꯥꯒꯩ ꯑꯁꯤꯗ ꯇꯝꯅꯔꯝꯃꯤ꯫ ꯀꯣꯟꯅ ꯁꯣꯔꯥꯠ ꯁꯣꯟꯈ꯭ꯔꯕ ꯃꯇꯨꯡꯗꯒꯤꯗꯤ ꯍꯥꯟꯅ ꯇꯝꯅꯔꯝꯕꯁꯤꯡ ꯑꯗꯨ ꯈꯔ ꯃꯈꯩꯗꯤ ꯐꯈ꯭ꯔꯦ ꯍꯥꯏꯗꯅ ꯏꯃꯥꯅ ꯆꯦꯆꯦꯒ ꯑꯩꯒꯗ ꯋꯥꯔꯤ ꯂꯤꯕꯤꯔꯝꯃꯤ꯫ ꯆꯦꯆꯦꯒ ꯑꯩꯒꯁꯨ ꯏꯃꯥꯅ ꯋꯥꯔꯤ ꯑꯗꯨ ꯇꯝꯃꯛꯄꯗꯒꯤ ꯄꯥꯠꯂꯣꯝꯗ ꯀꯨꯝꯕꯗꯨ ꯌꯥꯝꯅ ꯀꯤꯖꯔꯝꯃꯤ꯫ ꯍꯧꯖꯤꯛ ꯍꯧꯖꯤꯛꯁꯨ ꯆꯦꯆꯦꯅ ꯂꯩꯈꯤꯗꯕ ꯄꯥꯠ ꯑꯗꯣꯝꯗ ꯃꯔꯛ ꯃꯔꯛꯇ ꯈꯨꯟꯒꯤ ꯃꯤꯑꯣꯏ ꯑꯃ ꯑꯅꯤ ꯍꯦꯛꯇ ꯂꯧꯔꯤ꯫ ꯊꯤꯕꯁꯨ ꯍꯦꯛꯇ ꯐꯪꯒꯟꯗꯦ꯫ ꯃꯤꯑꯣꯏꯁꯤꯡ ꯑꯗꯨ ꯏꯁꯤꯡꯗ ꯂꯨꯞꯈ꯭ꯔꯕꯗꯤ ꯀꯣꯟꯅ ꯃꯥꯏꯕ ꯃꯥꯏꯕꯤ ꯅꯦꯛꯑꯒ ꯂꯥꯏ ꯇꯤꯟ ꯈꯣꯏꯔꯝꯃꯕ ꯃꯇꯨꯡ ꯑꯁꯤꯕ ꯍꯛꯆꯥꯡ ꯑꯗꯨ ꯍꯦꯛꯇ ꯐꯪꯒꯜꯂꯤ꯫ ꯄꯥꯠ ꯑꯗꯣꯝꯒꯤ ꯋꯥꯔꯤꯁꯨ ꯅꯣꯡꯃ ꯃꯇꯥꯡ ꯆꯥꯔꯒ ꯆꯦꯅꯦꯜ ꯑꯁꯤꯗ ꯍꯥꯞꯆꯔꯛꯀꯦ꯫ ꯋꯥꯔꯤꯁꯤꯒꯤ ꯑꯣꯏꯅꯗꯤ ꯃꯇꯥꯡ ꯑꯁꯥꯏꯗ ꯂꯣꯏꯖꯔꯦ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫